ꯃꯌꯥꯝꯕꯨ ꯈꯨꯔꯨꯝꯖꯔꯤ꯫ ꯏꯂꯤꯠ ꯇꯤꯚꯤꯒꯤ ꯃꯅꯤꯄꯨꯔꯤ ꯄꯥꯎ ꯃꯤꯔꯦꯡ ꯇꯥꯕꯤꯔꯤꯕꯁꯤꯡꯕꯨ ꯎꯂꯦꯕꯤꯌꯥꯅ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯃꯤꯌꯥꯝꯗ ꯁꯟꯗꯣꯛꯅ ꯄꯤꯖꯔꯤ꯫ ꯃꯅꯤꯄꯨꯔ ꯊꯨꯒꯥꯏꯅꯕ ꯉꯁꯤ ꯐꯥꯎꯕ ꯍꯣꯠꯅꯕ ꯂꯦꯞꯇ꯭ꯔꯤ꯫ ꯃꯄꯨꯡ ꯑꯣꯏꯕ ꯏꯁꯨ ꯀꯌꯥ ꯂꯣꯏꯁꯤꯟꯗꯅ ꯊꯝꯃꯒ ꯄꯥꯔꯇꯤ ꯄꯣꯂꯤꯇꯤꯛꯁ ꯇꯧꯕꯒꯤ ꯃꯇꯝ ꯅꯠꯇꯦ ꯍꯥꯏꯅ RPI ꯑꯊꯋꯥꯂꯦ ꯃꯅꯤꯄꯨꯔ ꯁ꯭ꯇꯦꯠ ꯀꯃꯤꯇꯤꯒꯤ ꯄ꯭ꯔꯁꯤꯗꯦꯟꯠ ꯃꯍꯦꯁ꯭ꯋꯔ ꯊꯧꯅꯥꯎꯖꯝꯅ ꯐꯣꯡꯗꯣꯔꯛꯂꯤ꯫ ꯃꯇꯝ ꯁꯥꯡꯅꯗꯒꯤ ꯃꯅꯤꯄꯨꯔ ꯊꯨꯒꯥꯏꯅꯕ ꯍꯣꯠꯅꯔꯛꯄ ꯀꯥꯡꯕꯨ ꯑꯃꯅ ꯃꯈꯣꯏꯒꯤ MLA ꯐꯥꯎꯕ ꯌꯥꯎꯅ ꯆꯞ ꯃꯥꯟꯅꯕ ꯑꯦꯖꯦꯟꯗꯥ ꯑꯃꯗ ꯆꯪꯁꯤꯜꯂꯤ꯫ ꯑꯩꯈꯣꯏꯒꯤꯗꯤ ꯂꯩꯔꯤꯕ ꯄꯣꯂꯤꯇꯤꯁꯤꯌꯟꯁꯤꯡꯅ ꯃꯁꯥꯒꯤ ꯄꯥꯔꯇꯤ ꯄꯣꯂꯤꯇꯤꯛꯁꯅ ꯃꯥꯡꯖꯤꯜ ꯊꯥꯔꯒ ꯃꯔꯨꯑꯣꯏꯕ ꯏꯁꯨ ꯅꯥꯊꯩꯔꯒ ꯏꯪ 2027ꯀꯤ ꯚꯣꯠꯀꯤ ꯀꯦꯝꯄꯦꯟ ꯇꯧꯗꯨꯅ ꯑꯃꯒ ꯑꯃꯒ ꯍꯨꯟꯅꯗꯨꯅ ꯂꯩꯔꯦ꯫ ꯁꯦꯄꯔꯦꯠ ꯑꯦꯗꯃꯤꯅꯤꯁꯇ꯭ꯔꯦꯁꯟ ꯇꯥꯟꯕ ꯀꯥꯡꯕꯨꯅ ꯗꯦꯜꯂꯤꯒꯤ ꯖꯟꯇꯔ ꯃꯟꯇꯔꯗ ꯑꯃꯠꯇ ꯑꯣꯏꯅ ꯈꯣꯡꯖꯪ ꯆꯪꯁꯤꯜꯂꯤ꯫ ꯑꯩꯈꯣꯏꯒꯤꯅ ꯚꯣꯠ ꯀꯦꯝꯄꯦꯟ ꯃꯑꯣꯡꯗ ꯆꯠꯊꯔꯒ ꯏꯁꯨ ꯂꯣꯏꯅ ꯗꯥꯏꯚꯔꯠ ꯇꯧꯔꯒ ꯂꯩꯔꯤꯕ ꯑꯁꯤ ꯃꯅꯤꯄꯨꯔ ꯃꯤꯌꯥꯝꯒꯤ ꯑꯄꯥꯝꯕ ꯅꯠꯇꯦ꯫ ꯍꯧꯖꯤꯛ ꯍꯧꯖꯤꯛ ꯏꯂꯤꯒꯦꯜ ꯏꯃꯤꯒ꯭ꯔꯦꯟꯠ ꯈꯟꯗꯣꯛꯄ ꯉꯝꯂꯕ꯭ꯔꯥ? ꯃꯩꯇꯩ ST ꯔꯤꯀꯃꯦꯟ ꯇꯧꯔꯕ꯭ꯔꯥ? ꯅꯦꯁꯅꯦꯜ ꯍꯥꯏꯋꯦꯗ ꯐ꯭ꯔꯤ ꯃꯨꯚꯃꯦꯟꯠ ꯑꯣꯏꯔꯕ꯭ꯔꯥ? IDPꯁꯤꯡ ꯃꯌꯨꯝꯗ ꯍꯟꯖꯤꯜꯂꯕ꯭ꯔꯥ ꯍꯥꯏꯕ ꯋꯥꯍꯪ ꯍꯪꯈꯤꯕꯒ ꯂꯣꯏꯅꯅ ꯇꯣꯉꯥꯟ ꯇꯣꯉꯥꯟꯕ ꯏꯁꯨ ꯀꯌꯥ ꯑꯃ ꯂꯩꯔꯤ ꯍꯥꯏꯈꯤ꯫ ꯂꯩꯔꯤꯕ ꯏꯁꯨ ꯀꯌꯥ ꯑꯁꯤ ꯂꯣꯏꯁꯤꯟꯕ ꯍꯣꯠꯅꯕꯒꯤ ꯃꯍꯨꯠꯇ ꯏꯁꯨꯁꯤꯡꯗ ꯀꯦꯝꯄꯦꯟ ꯇꯧꯔꯒ ꯄꯨꯁꯤꯟꯅꯕ ꯇꯧꯕꯒꯤ ꯃꯍꯨꯠ ꯑꯩꯈꯣꯏ ꯃꯁꯦꯜ ꯍꯨꯟꯅꯕ ꯑꯁꯤ ꯂꯥꯏꯕꯛ ꯊꯤꯕꯅꯤ ꯍꯥꯏꯈꯤ꯫ ꯚꯣꯠꯇꯤ ꯄ꯭ꯔꯖꯥꯅ ꯑꯄꯥꯝꯕꯗ ꯄꯤꯁꯅꯨ, ꯊꯣꯛꯂꯤꯕ ꯏꯁꯨ ꯑꯁꯤ ꯑꯃꯠꯇ ꯄꯨꯟꯁꯤꯜꯂꯒ ꯅꯩꯅꯗꯨꯅ ꯚꯣꯠ ꯂꯣꯝꯗ, ꯄꯥꯔꯇꯤ ꯄꯣꯂꯤꯇꯤꯛꯁ ꯂꯣꯝꯗ ꯃꯥꯏ ꯑꯣꯟꯁꯤꯟꯕ ꯑꯁꯤ ꯃꯤꯌꯥꯝꯅ ꯄꯥꯝꯗꯦ ꯍꯥꯏꯕ ꯋꯥꯐꯝ ꯊꯝꯈꯤ꯫ ꯍꯥꯏꯋꯦ ꯍꯧꯖꯤꯛ ꯊꯤꯡꯉꯒ ꯂꯩꯔꯤꯕ, ꯑꯩꯈꯣꯏ ꯐ꯭ꯔꯤꯂꯤ ꯃꯨꯚꯃꯦꯟꯠ ꯇꯧꯕ ꯉꯝꯗ꯭ꯔꯤꯕꯁꯦ, ꯑꯩꯈꯣꯏ ꯏꯁꯥꯒꯤ ꯃꯅꯤꯄꯨꯔ ꯁꯤꯇꯤꯖꯟ ꯑꯃꯅ, ꯏꯟꯗꯤꯌꯟ ꯁꯤꯇꯤꯖꯟ ꯑꯃꯅ ꯏꯁꯥꯒꯤ ꯁ꯭ꯇꯦꯠꯇ ꯐ꯭ꯔꯤ ꯃꯨꯚꯃꯦꯟꯠ ꯇꯧꯕ ꯉꯝꯃꯕ꯭ꯔꯥ? ꯂꯥꯟꯖꯦꯟꯅꯔꯛꯂꯤꯕ IDPꯁꯤꯡꯅ ꯃꯌꯨꯝꯗ ꯍꯟꯖꯤꯟꯕ ꯉꯝꯃꯕ꯭ꯔꯥ? ꯂꯩꯔꯤꯕ ꯃꯅꯤꯄꯨꯔ ꯊꯨꯒꯥꯏꯕ ꯄꯥꯝꯕꯁꯤꯡꯁꯤ ꯍꯧꯖꯤꯛꯁꯨ ꯃꯅꯤꯄꯨꯔ ꯊꯨꯒꯥꯏꯒꯦ ꯍꯥꯏꯔꯤꯑꯕ꯫ ꯑꯩꯈꯣꯏꯒꯤꯅ ꯃꯆꯣꯏ ꯃꯆꯣꯏ ꯇꯥꯔꯀꯥꯟꯗ ꯏꯁꯨ ꯃꯌꯥꯝꯗꯒꯤ ꯂꯣꯏꯅ ꯅꯥꯊꯩꯈ꯭ꯔꯒ, ꯄ꯭ꯔꯣꯕ꯭ꯂꯦꯝ ꯃꯌꯥꯝꯁꯦ ꯂꯣꯏꯅ ꯁꯣꯜꯐ ꯇꯧꯈ꯭ꯔꯕꯗꯧꯅ, ꯏꯁꯥ ꯚꯣꯠ ꯀꯦꯝꯄꯦꯟꯒꯤ ꯇꯥꯏꯞꯇ ꯂꯣꯏꯅ ꯃꯁꯥ ꯃꯁꯥꯒꯤ ꯑꯦꯔꯤꯌꯥ ꯖꯒꯥ ꯖꯒꯥꯗ ꯆꯠꯊꯅꯔꯛꯂꯤꯕꯁꯦ꯫ ꯄꯣꯂꯤꯇꯤꯛꯁ ꯇꯧꯕꯤꯌꯨ, ꯄꯣꯂꯤꯇꯤꯀꯦꯜ ꯁꯤꯁꯇꯦꯝ ꯑꯃꯅ ꯁꯦꯝꯗꯣꯛꯀꯗꯣꯏꯅꯤ ꯑꯩꯈꯣꯏ ꯏꯃꯥ ꯂꯩꯕꯥꯛꯁꯦ꯫ ꯕꯠ ꯇꯧꯅꯔꯤꯕ ꯑꯩꯈꯣꯏꯒꯤ ꯍꯧꯖꯤꯛ ꯂꯩꯔꯤꯕ ꯁꯤꯅꯥꯔꯤꯑꯣꯁꯤꯗꯗꯤ ꯌꯦꯡꯕꯗ ꯅꯍꯥ ꯑꯃ ꯑꯣꯏꯅ, ꯌꯨꯠ ꯑꯃ ꯑꯣꯏꯅꯁꯨ ꯌꯥꯝ ꯅꯨꯡꯉꯥꯏꯖꯗꯕ꯫ ꯄꯣꯂꯤꯇꯤꯀꯦꯜ ꯄꯥꯔꯇꯤ ꯌꯥꯎꯅꯤꯡꯕꯗꯣ ꯌꯥꯎꯕꯤꯌꯨ, ꯀꯔꯤꯝ ꯀꯥꯏꯕ ꯂꯩꯇꯦ꯫ ꯑꯩꯈꯣꯏꯁꯤ ꯏꯃꯥ ꯂꯩꯕꯥꯛꯇ ꯊꯣꯛꯏꯕ ꯏꯁꯨꯁꯤ ꯁꯤꯅꯤꯀꯣ, ꯑꯩꯈꯣꯏ ꯁꯤꯗꯤ ꯄꯥꯔꯇꯤꯒꯤ ꯄꯣꯂꯤꯇꯤꯛꯁ ꯇꯧ